ꯂꯩꯁꯥꯕꯤ ꯐꯥꯖꯧ, ꯊꯃꯣꯏꯒꯤ ꯇꯦꯂꯪꯒꯥ ꯂꯪꯆꯥꯛꯇ ꯀꯤꯁꯤ ꯀꯤꯍꯧꯗꯅ ꯊꯥꯔꯕꯅꯤ꯫ ꯌꯥꯝ ꯐꯖꯈꯤ, ꯌꯥꯝ ꯐꯖꯈꯤ, ꯖꯣꯞꯇꯨꯃꯒ꯫ ꯍꯧꯖꯤꯛ ꯅꯣꯡ ꯃꯔꯛꯁꯤꯗ ꯑꯩꯈꯣꯏ ꯗꯥꯁꯦ ꯊꯕꯛ ꯁꯨꯗꯧꯔꯤ꯫ ꯑꯗꯣ ꯀꯩ ꯊꯕꯛꯅꯣ ꯌꯦꯡꯍꯜꯂꯛꯀꯦ꯫ ꯅꯣꯡ ꯌꯥꯝ ꯀꯟꯅ ꯆꯨꯔꯤꯀꯣ꯫ ꯑꯐꯥꯎ ꯁꯥꯅꯨ, ꯅꯥꯖꯔꯛꯆꯅꯤ꯫ ꯅꯍꯥꯟꯒꯤ ꯆꯥꯛꯀꯤ ꯄꯣꯛ ꯄꯣꯛ ꯆꯥꯈꯤꯕ ꯃꯌꯥꯝꯗꯣ꯫ ꯂꯥꯎꯅ ꯍꯥꯏꯌꯨꯅꯦ, ꯇꯥꯔꯣꯏ ꯍꯌꯦꯡ ꯅꯣꯡꯁꯤꯅ꯫ ꯅꯍꯥꯟꯒꯤ ꯄꯣꯛ ꯄꯣꯛ ꯆꯥꯈꯤꯕ ꯃꯌꯥꯝꯗꯣ꯫ ꯀꯔꯤꯒꯤ ꯁꯥꯇꯤꯟ? ꯆꯣꯠꯂꯣ, ꯄꯦꯟꯅ ꯆꯣꯠꯂꯣ꯫ ꯅꯥꯛꯇꯗꯤ ꯅꯥꯍꯟꯕꯤꯒꯅꯨ, ꯆꯣꯠꯂꯣ꯫ ꯑꯩꯒꯤ ꯊꯃꯣꯏ ꯅꯨꯡꯖꯥꯎꯅ ꯆꯣꯠꯂꯣ꯫ ꯍꯣꯏ ꯃꯥ꯫ ꯄꯦ ꯄꯥꯏꯌꯨ, ꯅꯀꯣꯛ ꯆꯣꯠꯍꯟꯒꯅꯨꯕ, ꯅꯥꯔꯛꯀꯅꯦꯕ ꯗꯥ ꯅꯪꯕꯣ꯫ ꯏꯀꯥꯏꯖꯩꯌꯦ ꯑꯩꯈꯣꯏ ꯄꯦꯁꯦ꯫ ꯀꯩꯗꯧꯔꯒꯦ? ꯌꯨꯝꯗ ꯇꯨꯅꯕꯅꯤ꯫ ꯁꯥꯎꯅ ꯀꯥꯎꯕꯗ ꯊꯨꯗꯦꯛꯈꯤꯕ ꯄꯦ꯫ ꯑꯩꯅ ꯁꯥꯎꯕꯗ, ꯁꯥꯎꯕꯗ ꯂꯪꯗꯅ ꯊꯨꯗꯦꯛꯈꯤꯕ ꯄꯦꯅꯤ꯫ ꯃꯆꯥꯅꯨꯄꯤꯗ ꯁꯥꯎꯕꯗ ꯁꯥꯇꯤꯟ ꯑꯍꯟꯕ ꯂꯩꯔꯛꯄ ꯅꯨꯃꯤꯠꯇ ꯊꯨꯗꯦꯛꯈ꯭ꯔꯤꯅꯦ꯫ ꯃꯌꯥꯝ, ꯍꯧꯖꯤꯛ ꯅꯣꯡ ꯌꯥꯝ ꯀꯟꯅ ꯇꯥꯔꯤꯀꯣ꯫ ꯑꯗꯣ ꯑꯌꯨꯛꯇꯒꯤ ꯇꯥꯕꯁꯤꯅ, ꯇꯥꯕꯁꯤꯅ ꯀꯩꯅꯣ ꯇꯧꯔꯦ꯫ ꯑꯌꯨꯛꯇꯒꯤ ꯅꯣꯡ ꯇꯥꯕꯁꯦ ꯁꯨꯝ ꯂꯦꯞꯇꯅ, ꯂꯦꯞꯇꯅ ꯀꯟꯇꯤꯅ꯭ꯌꯨꯅꯤꯀꯣ ꯇꯥꯔꯤꯁꯦ꯫ ꯑꯗꯣ ꯏꯆꯥꯇꯣꯝꯕꯤꯗꯤ ꯁ꯭ꯀꯨꯜ ꯆꯠꯈꯤꯑꯕ꯫ ꯑꯗꯣ ꯑꯕꯨꯡꯉꯣꯗꯤ ꯆꯠꯇ꯭ꯔꯦ꯫ ꯑꯕꯨꯡꯉꯣꯗꯤ ꯁ꯭ꯀꯨꯜꯗꯣ ꯂꯥꯞꯄꯅꯤꯅ ꯃꯄꯥꯅ ꯊꯤꯟꯕꯗꯣ ꯈꯤꯇꯪ ꯈꯨꯗꯣꯡ ꯆꯥꯗꯕꯀꯣ꯫ ꯑꯗꯨꯗꯨꯒꯤ ꯃꯥꯗꯤ ꯆꯠꯇ꯭ꯔꯦꯕ꯫ ꯑꯗꯣ ꯑꯩ ꯍꯧꯖꯤꯛ ꯃꯄꯥꯟ ꯊꯣꯛꯂꯛꯏꯅꯦ, ꯑꯩꯈꯣꯏ ꯍꯤꯡꯒꯣꯜ ꯌꯦꯡꯒꯦꯅ ꯊꯣꯛꯂꯛꯏꯅꯦꯕ ꯅꯣꯡ ꯃꯔꯛꯁꯤꯗꯅꯦ꯫ ꯃꯥ, ꯁꯤꯔꯦ꯫ ꯑꯗꯣ ꯃꯌꯥꯝ, ꯅꯣꯡ ꯆꯨꯕꯁꯤꯗ ꯎꯇꯤ ꯑꯃ ꯆꯥꯕꯤꯔꯣ, ꯑꯗꯨꯒ ꯁꯤꯡꯖꯨ ꯆꯥꯔꯣ, ꯕꯣꯔꯥ ꯆꯥꯔꯣꯀꯣ꯫ ꯑꯁ, ꯍꯥꯎꯕꯅ ꯂꯣꯏꯗ꯭ꯔꯣꯕꯅꯦ꯫ ꯑꯗꯣ ꯑꯩꯒꯤ ꯍꯤꯡꯒꯣꯜ ꯌꯦꯡꯍꯜꯂꯛꯀꯦ꯫ ꯃꯌꯥꯝ, ꯑꯩꯒꯤ ꯍꯤꯡꯒꯣꯜꯁꯦ ꯌꯦꯡꯉꯨꯁꯦ꯫ ꯅꯣꯡꯅꯅꯦ, ꯅꯣꯡꯅ, ꯅꯣꯡ ꯇꯥꯕꯁꯤꯗ ꯂꯣꯏ ꯊꯨꯝꯈꯔꯦ꯫ ꯑꯗꯨ ꯌꯦꯡꯍꯜꯂꯛꯀꯦ ꯐꯖꯅꯀꯣ꯫ ꯑꯩꯈꯣꯏ ꯗꯥꯗ ꯊꯕꯛ ꯇꯧꯔꯤ꯫ ꯃꯥ ꯏꯁꯤꯡꯁꯦ꯫ ꯃꯌꯥꯝ ꯍꯤꯡꯒꯣꯜꯒꯤ ꯏꯁꯤꯡ, ꯍꯤꯡꯒꯣꯜꯗ ꯏꯁꯤꯡ ꯃꯌꯥꯝꯅ ꯂꯣꯏ ꯊꯨꯝꯃꯛꯀꯗꯣꯔꯦꯕꯀꯣ꯫ ꯑꯗꯨꯗꯨꯒꯤ ꯗꯥ ꯈꯣꯏꯕꯥꯅꯤ ꯊꯣꯛꯂꯛꯑꯦ꯫ ꯊꯣꯛꯂꯒ ꯗꯥꯅ ꯁꯤꯗꯩꯁꯤꯗ ꯅꯥꯂꯥ ꯗ꯭ꯔꯦꯟ ꯄꯤꯔꯤꯕꯀꯣ꯫ ꯌꯣꯠꯅ ꯇꯧꯔ ꯈꯣꯠꯂꯒ ꯏꯁꯤꯡ ꯅꯠꯇ꯭ꯔꯒꯗꯤ ꯏꯁꯤꯡ ꯃꯌꯥꯝꯁꯤꯅ ꯑꯩꯈꯣꯏꯒꯤ ꯍꯤꯡꯒꯣꯜꯁꯦ ꯂꯣꯏꯅ ꯊꯨꯝꯗꯅ ꯄꯣꯠ ꯆꯩꯁꯤꯡꯁꯦ ꯑꯃꯠꯇ ꯌꯥꯔꯔꯣꯏꯅꯀꯣ꯫ ꯑꯗꯨꯗꯨꯒꯤ ꯑꯩꯈꯣꯏ ꯗꯥꯅ ꯁꯣꯝ ꯅꯥꯀꯟꯗ ꯌꯣꯠ ꯇꯧꯔꯤ, ꯑꯗꯨꯒ ꯑꯩꯅ ꯁꯤꯗꯒꯤ ꯃꯣꯔꯣꯛ ꯑꯉꯧ, ꯃꯣꯔꯣꯛ ꯀꯣꯔꯣꯛ ꯀꯣꯔꯣꯛ ꯀꯣꯏꯕꯤ ꯃꯣꯔꯣꯛꯁꯦ, ꯑꯁꯤꯁꯦ ꯃꯦꯠꯂꯒ ꯆꯥꯒꯦ, ꯆꯤꯛꯅ ꯆꯥꯒꯦꯅ꯫ ꯌꯥꯝ ꯍꯥꯎꯋꯦꯕꯀꯣ ꯁꯤ ꯃꯣꯔꯣꯛꯁꯦ꯫ ꯁꯥꯁꯨ ꯌꯥꯝ ꯁꯥꯏ, ꯑꯗꯨꯒ ꯄ꯭ꯔꯦꯛ ꯄ꯭ꯔꯦꯛ ꯂꯥꯎꯅ ꯆꯤꯛꯄ ꯍꯥꯎꯕꯅꯦꯕꯀꯣ꯫ ꯑꯗꯨꯒ ꯑꯩꯅ ꯃꯣꯔꯣꯛꯁꯦ ꯍꯦꯛꯏ, ꯁꯣꯝ ꯅꯥꯀꯟꯗꯅ ꯑꯩꯈꯣꯏ ꯗꯥꯅ ꯗ꯭ꯔꯦꯟꯗꯣ ꯀꯟꯅ ꯁꯦꯝꯃꯤꯕꯀꯣ, ꯏꯁꯤꯡ ꯆꯦꯟꯊꯐꯝꯗꯣ ꯂꯩꯇ꯭ꯔꯕ꯫ ꯑꯗꯨꯗꯨꯒꯤ ꯏꯁꯤꯡ ꯆꯦꯟꯊꯅꯕꯒꯤ ꯍꯥꯏꯅ ꯌꯥꯝ ꯀꯟꯅ ꯇꯧꯔꯤ꯫ ꯏꯄꯥ ꯏꯄꯨꯅ ꯇꯥꯛꯄꯤꯔꯝꯕ ꯊꯧ ꯑꯩꯅꯁꯨ ꯄꯥꯡꯊꯣꯛꯆꯔꯤ꯫ ꯂꯥꯏꯔꯤꯛ ꯀꯟꯅ ꯄꯥꯎ ꯍꯥꯏꯕꯗꯨꯗꯤ ꯀꯟ ꯀꯟꯅ ꯄꯥꯔꯒ ꯇꯣꯛꯇꯅ ꯐꯥꯗꯤ ꯐꯥꯗꯕ꯫ ꯂꯥꯏꯔꯤꯛ ꯀꯟ ꯀꯟ ꯄꯥꯎ ꯍꯥꯏꯕꯗꯤ ꯀꯟ ꯀꯟꯅ ꯍꯧ ꯍꯧꯗꯅ ꯄꯥꯔ ꯇꯣꯛꯈꯤꯕ꯫ ꯑꯩꯈꯣꯏꯅꯗꯤ ꯈꯟꯗꯕ ꯂꯥꯏꯔꯤꯛ ꯀꯟꯅ ꯄꯥꯎ ꯍꯥꯏꯁꯦ ꯐꯥꯅꯕ ꯄꯥꯎ ꯍꯥꯏꯕ ꯅꯠꯇꯕ꯫ ꯀꯟ ꯀꯟꯅ ꯄꯥꯎ, ꯀꯟ ꯀꯟꯅ ꯄꯥꯎ ꯍꯥꯏꯅ ꯍꯧ ꯍꯧꯅ, ꯍꯧ ꯍꯧꯅ ꯄꯥꯔ ꯂꯣꯏꯁꯤꯟꯕꯅꯦ꯫ ꯑꯗꯨꯒ ꯌꯣꯠ ꯄꯥꯏꯔꯦ꯫ ꯀꯥꯈꯩꯒꯤ ꯂꯩꯀꯥꯏ ꯀꯥꯈꯩ꯫ ꯀꯔꯤ? ꯀꯥꯈꯩ, ꯀꯥꯈꯩ꯫ ꯃꯣꯏꯗꯤ ꯍꯤꯡꯉꯣꯏꯗ꯭ꯔꯥ? ꯖꯤꯕ ꯖꯟꯇꯨ ꯍꯥꯠꯄ ꯐꯠꯇꯦ꯫ ꯆꯤꯛꯀꯗꯕꯅꯤ, ꯆꯤꯛꯀꯗꯕꯅꯤ, ꯆꯦꯟꯒꯗꯕꯅꯤ꯫ ꯑꯁ, ꯅꯥꯝꯃ, ꯅꯥꯝꯃ ꯌꯥꯡ ꯇꯧꯔꯝꯃꯤ ꯅꯪꯕꯣ꯫ ꯅꯍꯥꯟꯒꯤ ꯄ꯭ꯔꯥꯟ, ꯖꯥꯟ, ꯄ꯭ꯔꯥꯟ ꯆꯥꯈꯤꯕ ꯃꯌꯥꯝꯗꯣ ꯑꯝꯇꯪꯗꯤ ꯏꯪꯍꯟꯒꯦ, ꯑꯝꯇꯗꯤ ꯏꯪꯍꯟꯖꯒꯦ ꯏꯕꯦꯝꯃ꯫ ꯑꯩꯕꯨ ꯈꯥꯡꯒꯅꯨ꯫ ꯑꯩꯕꯨ ꯊꯃꯣꯏ ꯄꯦꯟꯅ ꯑꯝꯇ ꯆꯣꯠꯍꯟꯕꯤꯌꯨ꯫ ꯃꯅꯥ ꯃꯌꯥꯝ ꯄꯨꯈꯠꯂꯛꯑꯦ꯫ ꯆꯪꯕ ꯆꯠꯄ ꯌꯥꯗ꯭ꯔꯦ ꯅꯪꯅ꯫ ꯄꯟꯈꯔꯦ ꯄꯦꯁꯦ꯫ ꯑꯌꯥ꯫ ꯏꯃꯥ, ꯇꯠꯄ ꯇꯥꯔꯦ꯫ ꯑꯦ꯫ ꯗꯥꯎ! ꯄꯟꯈꯔꯦꯅꯦ ꯑꯗꯨ ꯁꯨꯃꯥꯏꯅ꯫ ꯃꯌꯥꯝ ꯄꯦ ꯄꯟꯈ꯭ꯔꯦ, ꯑꯗꯨ ꯑꯩ ꯄꯦ ꯄꯥꯏꯒꯦ꯫ ꯄꯦ ꯄꯟꯈ꯭ꯔꯦ꯫ ꯄꯦꯗ ꯄꯦ ꯄꯟꯈ꯭ꯔꯦ ꯍꯧꯖꯤꯛ꯫ ꯃꯊꯪ ꯄꯣꯇꯥ ꯆꯥꯏꯉꯣ꯫ ꯁꯨꯃꯥꯏꯅ ꯆꯦꯜꯂꯦꯕ꯫ ꯅꯨꯡꯉꯥꯏꯉꯣ ꯁꯨꯃꯥꯏꯅ ꯇꯧꯕ꯫ ꯀꯥꯏꯗ ꯄꯜꯂꯤꯅꯣ? ꯇꯨꯁꯦ ꯀꯩꯅꯣꯗ ꯄꯟꯈ꯭ꯔꯦꯕ꯫ ꯅꯪꯗ? ꯈꯪꯗꯦ ꯀꯩꯗꯣ꯫ ꯁꯦꯒꯥꯏ, ꯅꯞꯄꯤ ꯁꯦꯒꯥꯏ꯫ ꯌꯥꯔꯦ, ꯌꯥꯔꯕ? ꯌꯥꯔꯦ, ꯌꯥꯔꯦ, ꯌꯥꯔꯦ꯫ ꯌꯥꯔꯦ꯫ ꯄꯦꯁꯦ ꯎꯁꯥꯗ ꯄꯜꯂꯤꯕ꯫ ꯍꯧꯖꯤꯛ ꯅꯣꯡ ꯌꯥꯝ ꯀꯟꯅ ꯇꯥꯔꯤ꯫ ꯅꯨꯡꯉꯥꯏꯐꯝ ꯈꯪꯗꯦꯗ꯫ ꯁꯟ ꯍꯥꯃꯦꯡꯒꯤ ꯁꯖꯤꯛꯀꯅꯦ ꯄꯤꯖꯅꯤꯡꯉꯥꯏ ꯂꯩꯇꯗꯅ ꯈꯥꯎꯔꯤꯅꯦ꯫ ꯑꯩꯅ ꯁꯖꯤꯛ ꯈꯥꯎꯔꯦ꯫ ꯑꯗꯩ ꯑꯩꯈꯣꯏ ꯗꯥꯅ ꯍꯥꯃꯦꯡ ꯆꯥꯅꯕꯒꯤ ꯁꯦꯋꯥ ꯃꯁꯥ ꯀꯛꯎꯔꯦ꯫ ꯑꯗꯨꯒ ꯑꯩꯒꯤ ꯂꯩ ꯄꯥꯝꯕꯤ ꯈꯔ ꯅꯣꯡ ꯆꯥꯃꯟꯅ ꯁꯤꯔꯦꯕꯀꯣ꯫ ꯁꯟ ꯌꯦꯡꯍꯜꯂꯒꯦ, ꯁꯟ꯫ ꯅꯣꯅꯣ! ꯃꯃꯥ! ꯂꯩꯌꯨ, ꯂꯩꯌꯨ꯫ ꯊꯨꯝꯃꯣꯛꯇ ꯂꯩꯌꯨꯀꯣ꯫ ꯏꯪꯍꯟꯒꯅꯨ, ꯑꯗꯨꯒ ꯂꯩꯌꯨ ꯈꯝꯕ꯫ ꯊꯨꯝꯃꯣꯛꯇ ꯑꯩꯅ ꯃꯥꯏ ꯁꯖꯤꯛ ꯑꯀꯪꯕ ꯈꯔ ꯍꯥꯞꯄꯤꯔꯝꯃꯦꯕ꯫ ꯑꯗꯨꯒꯩꯗ ꯃꯥ ꯀꯨꯜꯂꯤꯕꯗꯨꯗ ꯑꯗꯨ ꯅꯨꯡꯁꯤꯗ꯭ꯔꯥ ꯌꯦꯡꯉꯨꯅꯦ ꯃꯥ ꯂꯩꯁꯦ꯫ ꯀꯩꯝ ꯀꯧꯔꯨꯅꯨ, ꯀꯧꯔꯗꯤ ꯂꯥꯛꯀꯅꯤ꯫ ꯅꯨꯡꯁꯤꯗ꯭ꯔꯥ ꯃꯥ ꯂꯩꯁꯦ? ꯅꯨꯡꯗꯤ ꯅꯨꯡꯉꯥꯏꯇꯦ, ꯃꯥꯡꯒꯣꯜꯗ ꯂꯩꯖꯒꯗꯕ꯫ ꯑꯗꯨꯅꯦ ꯑꯩꯗꯣ꯫ ꯅꯪ ꯃꯁꯛꯀ ꯌꯦꯡꯒꯦ, ꯅꯣꯡ ꯆꯣꯠꯂꯒ ꯃꯁꯛ ꯐꯖꯕ꯭ꯔꯥ ꯍꯥꯏꯅ꯫ ꯃꯥ꯫ ꯃꯥ꯫ ꯅꯥꯔꯛꯀꯅꯤ, ꯌꯥꯔꯦ, ꯌꯥꯔꯦ, ꯂꯣꯏꯁꯜꯂꯣ꯫ ꯑꯦꯛꯇꯤꯡ ꯂꯣꯏꯁꯜꯂꯣ꯫ ꯃꯥ꯫ ꯂꯦꯞꯀꯗꯤ꯫ ꯃꯣꯏ ꯌꯥꯝ ꯇꯧꯗꯣꯏꯅꯦ꯫ ꯑꯩꯈꯣꯏꯒꯤ ꯀꯩꯅꯣꯁꯤꯅ ꯐꯣꯇꯣꯁꯨꯠ ꯇꯧꯕ ꯃꯇꯝꯗ ꯇꯧꯍꯟꯕꯗꯣ꯫ ꯃꯥ, ꯀꯥꯐꯩ! ꯀꯥꯐꯩ, ꯀꯥꯐꯩ! ꯀꯥꯐꯩ ꯅꯥꯄꯦꯗꯨ, ꯃꯃꯥ! ꯀꯥꯐꯩ ꯅꯥꯄꯦ, ꯅꯪ ꯂꯥꯛꯀꯅꯨ! ꯑꯌꯥ, ꯃꯆꯥ ꯂꯥꯛꯑꯦ ꯑꯗꯨ, ꯑꯌꯥ, ꯑꯌꯥ, ꯀꯥꯏ ꯆꯠꯂꯤꯅꯣ? ꯁꯤꯗ ꯂꯥꯎ! ꯃꯃꯥ, ꯁꯤꯗ ꯂꯥꯎ! ꯑꯌꯥ! ꯅꯨꯅꯨ, ꯁꯤꯗ ꯂꯥꯎ! ꯅꯨꯅꯨ! ꯁꯣ, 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 ꯁꯣ꯫ ꯑꯌꯥ, ꯑꯌꯥ! ꯄꯄꯥꯒ ꯆꯠꯂꯣ! ꯆꯠꯂꯣ, ꯆꯠꯂꯣ! ꯑꯣ, ꯌꯥꯗꯦ, ꯌꯥꯗꯦ, ꯁꯣꯝꯗ ꯌꯥꯗꯦ, ꯌꯥꯗꯦ꯫ ꯀꯧ, ꯀꯧ, ꯗꯥ ꯀꯧ, ꯗꯥ ꯀꯧ꯫ ꯅꯨꯡꯁꯤꯕ ꯑꯃꯒꯤ꯫ ꯇꯥꯈ꯭ꯔꯦ꯫ ꯂꯦꯝ ꯇꯟꯗꯦ, ꯇꯨꯀꯠꯆꯩꯕ꯫ ꯅꯨꯡꯁꯤꯕ ꯑꯃꯒꯤ ꯅꯨꯡꯁꯤ ꯂꯤꯄꯨꯟꯕꯨ ꯅꯞꯄꯒꯦ ꯍꯥꯏꯔꯒ ꯅꯞꯄ ꯌꯥꯕꯔꯥ? ꯀꯌꯥꯗ ꯂꯥꯏꯅ, ꯍꯣ, ꯀꯌꯥꯗ ꯂꯥꯏꯅ ꯑꯩꯒꯤ ꯍꯛꯆꯥꯡꯗ ꯇꯣꯡꯂꯔꯤꯕ ꯅꯪꯅ ꯍꯧꯖꯤꯛꯇꯤ ꯌꯥꯔꯦ, ꯂꯪꯊꯣꯛꯈ꯭ꯔꯣꯕ꯫ ꯇꯥꯔꯦꯗꯣ꯫ ꯗꯥ꯫ ꯃꯥ꯫ ꯅꯪ ꯍꯧꯒꯠꯂꯣ ꯍꯥꯏꯕꯗ ꯅꯪꯕꯣ꯫ ꯃꯥ ꯀꯩꯗꯧꯅꯣ ꯃꯥ ꯇꯧꯔꯤꯁꯤꯕꯨ? ꯍꯧꯒꯠꯂꯨꯅꯦ ꯗꯥ꯫ ꯗꯥ! ꯍꯧꯒꯠꯂꯣ ꯍꯥꯏꯕ꯫ ꯑꯗꯨ ꯊꯃꯣꯏ ꯄꯤꯛꯂꯤꯉꯩ ꯆꯥꯛꯍꯜꯂꯝꯕꯗ ꯉꯁꯤ ꯀꯔꯤꯒꯤ ꯈꯪꯍꯜꯂꯤꯕ? ꯌꯥꯔꯦ, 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 ꯂꯣꯏꯁꯜꯂꯣ꯫ ꯃꯌꯥꯝ, ꯍꯧꯖꯤꯛ ꯑꯌꯨꯛ ꯉꯟꯇꯥꯅꯦꯕꯀꯣ꯫ ꯑꯗꯣ ꯑꯩꯁꯦ ꯇꯨꯝ ꯍꯧꯒꯠꯂꯒ ꯑꯩꯈꯣꯏ ꯐꯦꯃꯤꯂꯤ, ꯑꯩꯈꯣꯏ ꯗꯥ, ꯑꯩꯈꯣꯏ ꯄꯨꯝꯅꯃꯛꯁꯦ ꯕꯣꯔꯥ ꯌꯦꯡꯕ ꯂꯥꯛꯏꯅꯦꯕ꯫ ꯑꯌꯨꯛ ꯉꯟꯇꯥ ꯉꯜꯂꯦꯕꯀꯣ꯫ ꯑꯗꯣ ꯉꯔꯥꯡ ꯅꯣꯡ ꯌꯥꯝꯅ ꯆꯨꯈꯤꯕꯗꯣ, ꯑꯗꯨꯗꯨꯒꯤ ꯉꯔꯥꯡꯁꯤꯗꯤ ꯑꯩ ꯅꯣꯡ ꯑꯗꯨꯝ ꯂꯦꯞꯇꯦꯗꯅ ꯉꯔꯥꯡ ꯅꯣꯡ ꯆꯨꯕꯁꯦ꯫ ꯑꯗꯨꯗꯨꯅ ꯕꯣꯔꯥꯁꯦ ꯏꯁꯤꯡꯁꯦ ꯀꯌꯥꯝ ꯆꯥꯎꯒꯦ ꯍꯥꯏꯅ ꯌꯦꯡꯕꯗꯣ ꯀꯩꯅꯣ ꯇꯧꯗꯦꯕꯀꯣ, ꯉꯝꯍꯧꯗ꯭ꯔꯦꯕꯀꯣ꯫ ꯑꯗꯣ ꯉꯁꯤ ꯇꯨꯝ ꯍꯧꯒꯠꯂꯛꯄꯒ ꯌꯦꯡꯕ ꯊꯣꯛꯂꯛꯏꯅꯦ꯫ ꯕꯣꯔꯥꯛꯀꯤ ꯏꯁꯤꯡ ꯈꯨꯆꯥꯎꯁꯦ ꯌꯦꯡꯍꯜꯂꯛꯀꯦꯕꯀꯣ꯫ ꯍꯥꯟꯅ ꯕꯣꯔꯥꯛꯀꯤ ꯏꯁꯤꯡ ꯄꯤꯛꯅ ꯄꯤꯛꯅ ꯑꯩꯈꯣꯏ ꯆꯥꯛꯇꯣꯟꯕꯤ ꯀꯥꯐꯩ ꯅꯞꯈꯔꯦ꯫ ꯀꯥꯐꯩꯅ ꯂꯣꯏꯔꯕꯅꯤ, ꯅꯥꯄꯤ ꯃꯔꯛꯅꯤꯅ꯫ ꯑꯗꯨꯒ ꯕꯣꯔꯥꯛꯀꯤ ꯏꯁꯤꯡꯁꯦ ꯌꯦꯡꯍꯜꯂꯛꯀꯦꯕꯀꯣ꯫ ꯀꯌꯥꯝ ꯆꯥꯎꯔꯒꯦ ꯍꯥꯏꯗꯣ꯫ ꯑꯗꯣ ꯁꯤꯡꯁꯨ ꯌꯥꯝ ꯆꯥꯎꯔꯦꯕꯀꯣ꯫ ꯑꯗꯣ ꯌꯥꯝ ꯀꯤꯖꯩ ꯑꯩꯗꯤ, ꯀꯩꯒꯤꯅꯣ ꯍꯥꯏꯗꯤꯅꯦ, ꯆꯍꯤ 2-3 ꯃꯃꯥꯡꯗꯁꯨ, ꯆꯍꯤ 2ꯃꯨꯛꯀꯤ ꯃꯃꯥꯡꯗꯁꯨ ꯏꯁꯤꯡ ꯆꯥꯎꯈꯤꯗꯅꯀꯣ꯫ ꯑꯗꯨꯗꯨꯅ ꯏꯁꯤꯡ ꯆꯥꯎꯔꯛꯀꯗ꯭ꯔꯥ ꯌꯥꯝ ꯀꯤꯖꯩꯌꯦꯕꯀꯣ꯫ ꯏꯁꯤꯡ ꯆꯥꯎꯔꯒ ꯌꯨꯝ ꯊꯨꯝꯕꯁꯦ ꯌꯥꯝ ꯋꯥꯏꯑꯦꯕ, ꯌꯥꯝ ꯋꯥꯈ꯭ꯔꯦ ꯃꯃꯥꯡꯗ꯫ ꯑꯗꯨꯗꯨꯅ ꯀꯤꯖꯩꯌꯦꯕꯀꯣ ꯌꯥꯝꯅ꯫ ꯑꯗꯣ ꯌꯦꯡꯍꯜꯂꯛꯀꯦ꯫ ꯌꯦꯡꯉꯨꯗꯣ ꯃꯌꯥꯝ, ꯕꯣꯔꯥꯁꯦ ꯄꯥꯊꯔꯕꯅꯤ꯫ ꯄꯥꯊꯕꯅꯦ, ꯄꯥꯊꯕ ꯅꯠꯇꯦ, ꯄꯥꯛꯑꯕꯅꯦ ꯍꯥꯏꯕ꯫ ꯄꯥꯛꯑꯒ ꯑꯃ ꯇꯧꯗ꯭ꯔꯥ ꯍꯧꯖꯤꯛꯇꯤ? ꯅꯣꯡ ꯇꯥꯔꯦ꯫ ꯃꯌꯥꯝꯗꯨ ꯎꯒ ꯃꯌꯥꯝ ꯇꯥꯎꯔꯤꯁꯦ ꯎꯕ꯭ꯔꯥ? ꯎ ꯇꯨ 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 ꯑꯥꯗꯁꯨ ꯎ ꯇꯥꯎꯔꯛꯏꯁꯦ ꯌꯦꯡꯉꯨ꯫ ꯁꯤꯁꯦ ꯎ ꯑꯆꯧ ꯑꯆꯧꯕ ꯎ ꯌꯥꯎꯋꯦ꯫ ꯁꯤꯁꯤꯡꯁꯦ ꯀꯜꯂꯛꯅꯗ꯭ꯔꯦ, ꯏꯁꯤꯡ ꯇꯥꯕꯁꯤ꯫ ꯏꯁꯤꯡ ꯐꯖꯅ ꯆꯥꯎꯔꯦ ꯇꯧꯔꯤꯁꯦ꯫ ꯀꯥꯟꯅꯗ꯭ꯔꯕꯅꯤꯅꯕ꯫ ꯆꯤꯡꯒꯤ ꯂꯐꯨ ꯍꯥꯎꯗꯣꯏꯅꯤ, ꯆꯤꯡ ꯂꯐꯨ ꯑꯣꯏꯁꯦ꯫ ꯆꯤꯡ ꯂꯐꯨ ꯀꯗꯥꯏ? ꯆꯤꯡ ꯂꯐꯨꯒ ꯌꯥꯎꯏ, ꯆꯤꯡ ꯂꯐꯨꯒ ꯌꯥꯎꯏ꯫ ꯑꯩꯈꯣꯏꯗꯤ ꯍꯤ ꯂꯩꯇꯦꯕꯀꯣ꯫ ꯎ ꯐꯖ ꯐꯖꯕ ꯌꯥꯝ ꯌꯥꯎꯔꯤꯅꯦ꯫ ꯑꯩꯈꯣꯏꯗꯤ ꯍꯤ ꯂꯩꯇꯦꯕꯀꯣ꯫ ꯍꯤ ꯂꯩꯔꯒꯗꯤ ꯑꯩꯈꯣꯏꯁꯨ ꯁꯤꯡꯒꯁꯦ ꯂꯣꯛꯄ ꯌꯥꯕꯅꯤ꯫ ꯇꯧꯕꯩꯗꯤ ꯁꯤꯡ ꯊꯥꯗꯕꯅꯤꯅ ꯃꯊꯧꯕꯨꯗꯤ ꯇꯥꯗꯦ ꯁꯤꯡꯗꯤ꯫ ꯑꯗꯨ ꯑꯣꯏꯔꯒꯁꯨꯅꯦ, ꯂꯣꯛꯄꯒꯤ ꯀꯩꯅꯣꯗꯣ ꯅꯨꯡꯉꯥꯏꯕꯗꯣ꯫ ꯎ ꯐꯖ ꯐꯖꯕ ꯌꯥꯎꯔꯤꯅꯦ꯫ ꯎ ꯑꯆꯧ ꯑꯆꯧꯕ ꯎ ꯌꯥꯎꯋꯦ, ꯑꯆꯧ ꯑꯆꯧꯕ ꯎ ꯌꯥꯎꯋꯦ꯫ ꯑꯆꯧ ꯑꯆꯧꯕ ꯎꯅꯤ, ꯑꯆꯧꯕꯅꯤ ꯎꯅꯤ ꯁꯤꯗ ꯗꯥ ꯌꯦꯡꯉꯨ, ꯅꯠꯇ꯭ꯔꯥ? ꯑꯆꯧꯕ ꯎꯅꯤ ꯂꯨꯞꯄꯤꯁꯦ ꯌꯦꯡꯉꯨ ꯁꯤꯗ꯫ ꯃꯆꯦꯠ ꯃꯆꯦꯠ ꯃꯥ ꯐꯥꯎꯒꯠꯂꯤꯁꯦ꯫ ꯎ ꯑꯐꯕ ꯎꯅꯤ꯫ ꯑꯐꯕ ꯎ ꯃꯥꯜꯂꯦ꯫ ꯂꯨꯞꯄꯤ ꯌꯥ, ꯐꯖꯅ ꯂꯨꯞꯄꯤ ꯌꯥꯕ ꯎꯁꯦ, ꯇꯥꯎꯈꯠꯇꯦꯕ꯫ ꯇꯥꯇꯣꯝꯕꯤ, ꯏꯁꯤꯡ ꯆꯥꯎꯔꯛꯄꯁꯦ ꯀꯔꯤ ꯐꯥꯎꯒꯦ? ꯍꯥ? ꯀꯔꯤ ꯐꯥꯎꯒꯦꯕ ꯏꯁꯤꯡ ꯆꯥꯎꯔꯛꯄꯁꯦ? ꯀꯤꯖꯕ ꯐꯥꯎꯕ꯭ꯔꯥ? ꯀꯤꯖꯩꯌꯦ? ꯇꯥꯕ꯭ꯔꯥ? ꯍꯥꯎ꯫ ꯄꯣꯌꯣꯝ ꯆꯣꯡꯉꯨꯔꯁꯤ ꯂꯥꯛꯑꯣ꯫ ꯄꯣꯌꯣꯝ ꯆꯣꯡꯉꯨꯔꯁꯤ ꯍꯥꯏꯔꯣ? ꯇꯝꯕ ꯉꯝꯗꯦ ꯅꯠꯇ꯭ꯔꯥ? ꯇꯧꯕꯩꯗꯤ ꯋꯥꯠꯂꯤꯗ, ꯁꯤ ꯎꯈꯜ ꯌꯥꯝꯅ ꯋꯥꯠꯂꯤꯗ꯫ ꯁꯤ ꯄꯥꯒꯗꯕ ꯌꯥꯝ ꯋꯥꯠꯂꯤ, ꯌꯥꯝ ꯋꯥꯠꯂꯤ꯫ ꯑꯍꯤꯡ ꯑꯃꯗ ꯏꯟꯈꯠꯂꯛꯏꯅꯤ꯫ ꯃꯥꯅꯤ, ꯑꯍꯤꯡ ꯑꯃꯗ ꯏꯁꯤꯡꯁꯦ ꯌꯥꯝ ꯅꯦꯝꯅ ꯂꯩꯔꯝꯃꯤꯅꯤ꯫ ꯅꯍꯥꯟꯋꯥꯏ ꯑꯩꯅ ꯊꯔꯣꯏ ꯈꯨꯟꯕꯗꯣ, ꯃꯌꯥꯝ ꯊꯔꯣꯏ ꯈꯨꯟꯕꯗ ꯑꯩꯅ ꯏꯁꯤꯡꯒꯤ ꯎꯠꯂꯛꯄꯗꯣ ꯃꯌꯥꯝ ꯎꯍꯧꯔꯤ ꯅꯠꯇ꯭ꯔꯥ? ꯑꯗꯨꯒꯗꯤ ꯌꯥꯝ ꯅꯦꯝꯅ ꯂꯩꯍꯧꯔꯤꯅꯦꯕ꯫ ꯑꯩ ꯐꯖꯅ ꯌꯦꯡꯍꯜꯂꯛꯀꯦꯀꯣ ꯃꯌꯥꯝꯁꯦ꯫ ꯄꯥꯛꯃꯟꯈꯤꯗꯅ ꯁꯨꯃꯥꯏꯅ ꯄꯥꯛꯑꯕꯅꯦ ꯕꯣꯔꯥꯛꯁꯦ꯫ ꯄꯥꯒꯗꯕꯕꯨꯗꯤ ꯈꯔꯕꯨꯗꯤ ꯋꯥꯠꯂꯦꯕꯀꯣ꯫ ꯑꯗꯣ ꯄꯥꯔꯛꯄ ꯇꯥꯔꯒꯗꯤ ꯑꯩ ꯌꯨꯝ ꯊꯨꯝꯃꯦ꯫ ꯑꯩ ꯂꯥꯛꯁꯜꯂꯦ ꯁꯨꯝ꯫ ꯁꯤꯗꯤ ꯁꯤꯌꯣꯔꯅꯦ꯫ ꯃꯤ ꯑꯇꯩ ꯂꯥꯛꯄ ꯂꯥꯛꯇꯕ ꯑꯩ ꯍꯥꯟꯅ ꯂꯥꯛꯇꯣꯏꯅꯦ꯫ ꯅꯠꯇ꯭ꯔ ꯗꯥ? ꯑꯩꯈꯣꯏ ꯌꯨꯝ ꯍꯥꯟꯅ ꯂꯥꯛꯇꯣꯏꯅꯤ꯫ ꯑꯩꯈꯣꯏꯅ ꯈ꯭ꯋꯥꯏꯗꯒꯤ ꯀꯨꯠꯂꯦ꯫ ꯑꯩꯈꯣꯏꯅ ꯈ꯭ꯋꯥꯏꯗꯒꯤ ꯌꯨꯝ ꯀꯨꯠꯂꯦꯕꯀꯣ ꯁ꯭ꯋꯥꯏꯗ꯫ ꯑꯩꯈꯣꯏꯅ ꯈ꯭ꯋꯥꯏ ꯇꯣꯡꯉꯝꯃꯤ, ꯑꯩꯈꯣꯏꯅ ꯈ꯭ꯋꯥꯏ ꯀꯨꯠꯂꯦ꯫ ꯁꯤ ꯌꯨꯝꯐꯝꯁꯤꯒ ꯂꯩꯔꯤꯉꯩꯗꯗꯤ ꯑꯩꯈꯣꯏ ꯀꯩꯁꯨ ꯀꯩꯅꯣ ꯇꯧꯄꯣꯟꯇꯦꯕ꯫ ꯈ꯭ꯋꯥꯏ ꯋꯥꯡꯉꯝꯃꯦ꯫ ꯁꯤꯒꯤ ꯌꯨꯝꯁꯤꯒ ꯂꯩꯔꯤꯉꯩꯗꯤ ꯑꯩꯈꯣꯏ ꯀꯩꯁꯨ ꯊꯨꯝꯄꯣꯟꯇꯦꯕ ꯌꯨꯝꯒꯁꯦ ꯍꯥꯟꯅ꯫ ꯀꯃꯥꯏꯅ ꯅꯦꯝꯈꯤꯕ? ꯗꯕꯨ ꯑꯣꯟꯁꯤꯜꯂꯝꯃꯤ ꯅꯦꯝꯊꯔꯦ꯫ ꯁꯣꯝ ꯅꯥꯀꯟꯗꯅ ꯃꯌꯥꯝꯅ, ꯃꯤ ꯃꯌꯥꯝꯅ ꯀꯩꯅꯣ ꯇꯧꯔꯤ, ꯁꯤꯡ ꯂꯣꯛꯏꯑꯕ꯫ ꯁꯤꯡ ꯂꯣꯛꯅꯔꯤ꯫ ꯁ꯭ꯋꯥꯏꯒ ꯂꯧꯔꯛꯑꯕ ꯏꯁꯤꯡꯁꯦ꯫ ꯑꯗꯨꯗꯤ꯫ ꯁꯤꯡ ꯂꯣꯛꯅꯔꯤ ꯃꯌꯥꯝ ꯑꯃ꯫ ꯑꯗꯨꯗꯤ ꯀꯩ? ꯕꯦꯔꯥꯅꯦ꯫ ꯍꯤꯗ ꯇꯧꯔꯒ ꯁꯤꯡꯒ ꯂꯣꯛꯏ꯫ ꯃꯌꯥꯝ ꯇꯥꯔꯝꯒꯅꯤ ꯀꯥꯡ꯫ ꯀꯩꯅꯣ, ꯁꯤꯒꯤ ꯀꯩꯅꯣ ꯖꯪꯒꯜ ꯑꯗꯨꯃꯥꯏꯅ ꯑꯣꯟꯈꯔꯦ, ꯀꯤꯖꯕꯅ ꯑꯩꯗꯤ ꯂꯣꯏꯔꯦꯗ꯫ ꯁꯤꯒꯤ ꯂꯤꯟꯒ ꯊꯣꯛꯂ ꯄꯥꯏꯊꯣꯛ, ꯐꯤꯁ ꯂꯥꯎ ꯂꯤꯟ ꯄꯥꯏꯊꯣꯛꯑꯗꯤ ꯂꯣꯏꯔꯦ꯫ ꯄꯨꯡ ꯍꯥꯏꯐꯦꯠ ꯊꯦꯡꯉꯝꯃꯅꯤ꯫ ꯃꯌꯥꯝ ꯑꯩꯈꯣꯏ ꯍꯧꯖꯤꯛ ꯍꯜꯂꯛꯑꯦ, ꯊꯣꯛꯑꯦ꯫ ꯌꯥꯝ ꯀꯨꯏꯅ ꯂꯩꯕ ꯀꯤꯖꯩ, ꯂꯩꯔꯥꯏ ꯃꯄꯥꯟꯁꯤꯗ ꯂꯩꯔꯥꯏ ꯗꯣꯝ ꯗꯣꯝ ꯅꯤꯡꯈꯥꯏꯔꯛꯑꯗꯤ ꯀꯤꯖꯩꯌꯦꯕ꯫ ꯁꯤꯒꯤ ꯏꯁꯤꯡ ꯆꯥꯎꯕꯁꯦ ꯍꯟꯊꯈ꯭ꯔꯒꯅꯦ ꯂꯩꯔꯥꯏ ꯅꯤꯡꯈꯥꯏꯔꯛꯇꯣꯏꯁꯦ꯫ ꯑꯩꯈꯣꯏꯒꯤ ꯂꯩꯔꯥꯏꯁꯦ ꯅꯤꯡꯈꯥꯏꯒꯗ꯭ꯔꯥ ꯈꯪꯗꯦ, ꯅꯤꯡꯈꯥꯏꯕꯤꯗ꯭ꯔꯗꯤ ꯐꯅꯤ꯫ ꯃꯌꯥꯝ, ꯏꯁꯤꯡ ꯆꯥꯎꯕꯁꯦ, ꯃꯅꯤꯄꯨꯔꯔꯣꯝꯗꯁꯨ ꯏꯁꯤꯡ ꯆꯥꯎꯔꯦꯀꯣ꯫ ꯏꯁꯤꯡ ꯆꯥꯎꯅ ꯌꯨꯝ ꯃꯌꯥꯝ ꯑꯃ ꯊꯨꯝꯃꯦ, ꯑꯗꯨꯒ ꯑꯩꯈꯣꯏꯒꯤ ꯏꯁꯤꯡ ꯊꯨꯝꯗꯅ ꯃꯅꯤꯄꯨꯔꯗꯁꯨ ꯑꯋꯥꯕꯁꯦ ꯌꯥꯝ ꯄꯤꯔꯦꯕꯀꯣ꯫ ꯂꯥꯟꯃꯨꯛ ꯇꯧꯔꯦ, ꯀꯣꯔꯣꯅꯥꯒꯤ ꯄ꯭ꯔꯣꯕ꯭ꯂꯦꯝ, ꯀꯣꯔꯣꯅꯥꯒꯤ ꯑꯃꯨꯛ ꯄ꯭ꯔꯣꯕ꯭ꯂꯦꯝ ꯂꯣꯏꯔꯛꯄꯗ, ꯀꯣꯔꯣꯅꯥꯒꯤ ꯑꯋꯥꯕ ꯂꯣꯏꯔꯛꯄꯗ ꯑꯃꯨꯛ ꯂꯥꯟ ꯇꯧꯔꯦ, ꯂꯥꯟ ꯂꯣꯏꯔꯛꯄꯗ ꯑꯃꯨꯛ ꯂꯦꯟ ꯇꯥꯅ ꯑꯃꯨꯛ ꯌꯨꯝꯒꯤ ꯖꯤꯡꯒ ꯃꯌꯥꯝ ꯑꯃ ꯍꯣꯍꯜꯂꯝꯗꯅ ꯑꯋꯥꯕ ꯃꯌꯥꯝ ꯑꯃ ꯄꯤꯔꯦ꯫ ꯑꯗꯒꯤꯗꯤ ꯑꯃꯨꯛꯀ ꯑꯃꯨꯛ ꯏꯁꯤꯡ ꯆꯥꯎꯗꯅ ꯏꯁꯤꯡ ꯊꯨꯝꯗꯅ ꯑꯃꯨꯛꯀ ꯑꯃꯨꯛ ꯑꯋꯥꯕ ꯃꯌꯥꯝ ꯑꯃ ꯄꯤꯔꯦꯀꯣ꯫ ꯈꯪꯗꯦ, ꯀꯩꯒꯤꯅꯣ ꯈꯪꯗꯦꯗ, ꯏꯁꯣꯔꯁꯤꯅ ꯑꯗꯨꯝ ꯑꯋꯥꯕꯁꯦ ꯄꯤꯔꯒ ꯂꯩꯔꯦ꯫ ꯑꯗꯣ ꯌꯥꯝ ꯌꯥꯡꯅ ꯃꯅꯤꯄꯨꯔꯒꯤ ꯑꯋꯥꯕꯁꯤꯡ, ꯑꯋꯥꯕ ꯃꯌꯥꯝꯁꯦ ꯀꯣꯛꯑꯁꯅꯨ꯫ ꯑꯗꯨꯒ ꯑꯩꯈꯣꯏꯔꯣꯝꯗꯁꯨ ꯏꯁꯤꯡ ꯆꯥꯎꯕꯤꯗꯕ, ꯏꯁꯤꯡ ꯆꯥꯎꯗꯕ, ꯏꯁꯤꯡ ꯆꯥꯎꯕꯒꯤ ꯌꯨꯝ ꯊꯨꯝꯕꯒꯤ ꯑꯋꯥꯕꯁꯤꯗꯤ ꯍꯥꯏꯅ ꯀꯥꯟꯅꯗ꯭ꯔꯕꯅꯤ꯫ ꯑꯩꯗꯤ ꯃꯃꯥꯡ ꯆꯍꯤ 2ꯒꯤ ꯃꯃꯥꯡꯗ ꯏꯁꯤꯡ ꯆꯥꯎꯈꯤꯕꯗꯣ, ꯑꯗꯩꯗꯨꯗ ꯑꯩꯗꯤ ꯑꯩꯈꯣꯏ ꯌꯨꯝꯁꯦ ꯊꯨꯝꯃꯦꯕꯀꯣ꯫ ꯑꯗꯨꯗꯨꯅ ꯏꯁꯤꯡꯁꯦ ꯑꯩꯒꯤ ꯊꯕꯥꯛ ꯁ꯭ꯋꯥꯏ ꯌꯧꯋꯦ, ꯑꯩꯈꯣꯏ ꯏꯃꯨꯡꯗ ꯁ꯭ꯋꯥꯏ ꯌꯧꯋꯦ ꯑꯩꯒꯤꯀꯣ꯫ ꯑꯗꯣ ꯌꯥꯝ ꯋꯥꯈꯤꯕꯀꯣ ꯑꯗꯨ ꯃꯇꯝꯗꯨꯗ, ꯌꯥꯝ ꯁꯥꯊꯤꯅ ꯋꯥꯈꯤ, ꯌꯥꯝ ꯁꯥꯊꯤꯅ ꯋꯥꯈꯤ, ꯍꯥꯏꯅ ꯀꯥꯟꯅꯗꯦ꯫ ꯑꯗꯨꯅꯤ ꯃꯌꯥꯝ, ꯑꯗꯨꯗꯨꯅ ꯑꯩ ꯍꯧꯖꯤꯛ ꯑꯌꯨꯛꯀꯤ ꯊꯕꯛ ꯂꯣꯏꯁꯤꯟꯕ ꯍꯧꯔꯒꯦ꯫ ꯑꯗꯨꯒ ꯀꯣꯟꯅ ꯑꯃꯨꯛ ꯊꯦꯡꯅꯔꯁꯤꯀꯣ꯫